ꯂꯥꯞꯁꯦꯁꯦ ꯊꯥꯔꯒꯦ ꯃꯁꯤꯅ ꯑꯍꯥꯟꯕꯅꯤꯅ ꯀꯃꯥꯏꯅ ꯇꯧꯕꯅꯣ ꯌꯦꯡꯒꯦꯗꯨ ꯗꯥꯕꯣꯏ ꯀꯦꯃꯦꯔꯥ ꯆꯥꯞꯇ꯭ꯔꯖꯥꯠꯂꯣ ꯃꯆꯥꯗꯨ ꯑꯣꯏꯔꯝꯒꯅꯤ ꯗꯦꯕꯤꯠꯀꯤ ꯕꯦꯛꯇꯣ ꯀꯔꯝꯕꯅꯣ? ꯍꯥ ꯗꯦꯕꯤꯠꯀꯤ ꯕꯦꯛꯇꯣ ꯀꯔꯝꯕ ꯁꯤꯔꯣ? ꯗꯦꯕꯤꯠꯀꯤ ꯕꯦꯛ ꯗꯥꯕꯣꯏꯒꯤꯅꯦ ꯗꯦꯕꯤꯠꯀꯤꯗꯤ ꯎꯁꯇ ꯍꯥꯞꯄꯦꯕ ꯗꯦꯕꯤꯠ ꯄꯨꯔꯛꯇꯦ ꯁꯤꯀꯦꯞ ꯑꯥ ꯂꯩꯍꯧꯕꯅꯦ ꯑꯣ 시골 갔다 오면 이렇게 안 깎이거든. 진짜. 마음에 할 수 있는. 아, 맞대. 소니야. 심백스 때. 진짜 그것도 소니야니까. 네, 이거만. 시기. 나도 지금 뭐 꽃이야. 그냥 그 삐. 네, 스크럽 어디? 아, 그.